ꯅꯪꯁꯦ ꯀꯅꯥꯅꯣ? ꯀꯗꯥꯏꯗꯒꯤꯅꯣ? ꯑꯩꯒꯤ ꯃꯤꯡ ꯊꯥꯕꯂꯩ ꯏꯔꯣꯝꯅꯦ ꯂꯩꯐꯝꯅ ꯀꯩꯁꯥꯝꯊꯣꯡ ꯑꯩꯒꯤ ꯕꯔꯊꯗꯦꯅ 14 ꯑꯦꯄ꯭ꯔꯤꯜ ꯑꯁ ꯌꯥꯔꯦ ꯑꯩ ꯅꯪꯒꯤ ꯕꯥꯏꯑꯣꯗꯥꯇꯥ ꯍꯪꯗꯦ ꯀꯔꯤꯅꯣ ꯅꯪꯕꯨ ꯍꯧꯖꯤꯛꯇ ꯑꯩ ꯀꯅꯥꯅꯣ ꯍꯪꯈꯤꯗꯥꯏꯅꯦ ꯃꯇꯥꯝꯅꯤꯅꯦ ꯅꯪꯁꯦ ꯑꯕꯦ ꯂꯥꯛꯑꯣꯕ ꯆꯠꯂꯤꯁꯤ ꯂꯥꯛꯑꯣ ꯑꯗꯨꯗ ꯀꯩꯗꯧꯔꯤꯒꯦ ꯑꯁ ꯑꯝꯇ ꯉꯥꯏꯈꯣꯗ ꯃꯤ ꯁꯣꯝꯗ ꯋꯥꯔꯤ ꯅꯨꯡꯉꯥꯏꯈꯠꯂꯀꯥꯟꯁꯤꯗ ꯀꯩꯒꯤꯅꯣ ꯅꯪ ꯑꯁꯥꯝ ꯆꯠꯀꯅꯩꯁꯦ ꯍꯥ ꯅꯆꯦ ꯅꯆꯪ ꯑꯝꯇ ꯂꯩꯇ꯭ꯔꯣ ꯑꯁ ꯀꯥꯏꯗꯩ ꯏꯆꯟꯅꯣꯗ ꯑꯩꯗꯤ ꯏꯆꯦ ꯑꯃꯈꯛ ꯂꯩ ꯏꯆꯦꯒ ꯑꯩꯈꯣꯏꯅꯤ ꯈꯛꯇꯅꯦ ꯂꯩꯔꯤꯁꯦ ꯁꯛꯁꯤꯒ ꯆꯠꯊꯣꯛ ꯆꯠꯀꯦ ꯍꯣꯏ ꯂꯧꯀ꯭ꯔꯥꯛꯄꯝ ꯅꯤꯉꯣꯜ ꯍꯣꯔꯦꯟꯁꯨ ꯑꯩ ꯁꯨꯝ ꯂꯩꯔꯝꯗꯣꯏꯅꯤꯀꯣ ꯑꯗꯨꯗꯤ ꯄꯥꯡꯗꯕꯩ ꯋꯥꯅꯤꯗ ꯃꯥꯏꯊꯤꯅꯤ ꯈꯪꯉꯝꯃꯗꯤ ꯑꯩ ꯁꯨꯃꯣꯟꯗ ꯅꯨꯡꯁꯤ ꯍꯥꯏꯔꯝꯃꯣꯏꯅ ꯅꯪ ꯉꯁꯥꯏ ꯉꯥꯡꯉꯤꯁꯤꯡꯁꯦ ꯑꯩ ꯑꯣꯏꯔꯝꯕꯩ ꯐꯕꯅꯤ ꯅꯠꯂꯝꯗ꯭ꯔꯗꯤ ꯅꯪ ꯀꯩꯒꯨꯝꯕ ꯄꯥꯏꯈꯣꯝꯕꯒꯤ ꯅꯨꯡꯁꯤꯕꯗꯨꯅ ꯑꯁꯦꯡꯕ ꯑꯣꯏꯔꯗꯤ ꯅꯪ ꯑꯩꯉꯣꯟꯗ ꯁꯥꯎꯐꯝ ꯊꯣꯛꯇꯦꯅ ꯅꯪꯒꯤꯗꯤ ꯃꯤ ꯎꯁꯤꯠꯇꯕꯅꯤ ꯃꯤꯒꯤ ꯅꯨꯡꯁꯤꯅꯕ ꯊꯨꯒꯥꯏꯒꯦ ꯈꯜꯂꯤꯗꯣ ꯑꯩꯅ ꯃꯔꯝ ꯑꯣꯏꯔꯒ ꯄꯥꯏꯈꯣꯝꯕꯒꯤ ꯅꯨꯡꯁꯤꯕ ꯀꯥꯏꯍꯜꯂꯗꯤ ꯑꯕꯦꯒ ꯅꯍꯥꯛꯀꯒꯤ ꯃꯔꯛꯇ ꯋꯥꯍꯪ ꯑꯃꯗꯤ ꯍꯪꯅꯤꯡꯉꯥꯏ ꯑꯣꯏ ꯍꯩ ꯅꯪ ꯊꯥꯕꯂꯩ ꯃꯦꯝ ꯊꯣꯛꯂꯛꯇ꯭ꯔꯤꯕꯣ ꯑꯩꯈꯣꯏꯁꯦꯗꯣ ꯉꯁꯤꯗꯤ ꯃꯁꯥ ꯉꯝꯗ꯭ꯔꯦꯅ ꯄꯣꯊꯥꯍꯧꯔꯦ ꯃꯦꯝꯕꯨ ꯀꯩ ꯑꯣꯏꯅ ꯉꯝꯗꯕꯅꯣ ꯀꯩꯁꯨ ꯂꯨꯕ ꯅꯠꯇꯦꯗ ꯆꯨꯝꯅ ꯁꯨꯝ ꯀꯣꯛ ꯉꯥꯎꯋꯦꯅ ꯄꯣꯊꯥꯍꯧꯕꯅꯤ ꯑꯗꯣ ꯃꯦꯝꯗꯤ ꯂꯥꯛꯇꯅ ꯅꯪꯗꯤ ꯁꯤꯗ ꯀꯃꯥꯏꯅ ꯑꯦꯁ ꯌꯨꯖꯨꯑꯦꯜ ꯌꯥꯏ ꯌꯥꯏ ꯑꯗꯣ ꯂꯩꯅꯥ ꯑꯩꯁꯦ ꯅꯍꯥꯟꯗꯒꯤ ꯁꯦꯡꯇꯣꯛꯀꯦ ꯈꯜꯂꯒ ꯃꯇꯥꯡ ꯑꯃ ꯏꯆꯥ ꯆꯥꯗ ꯂꯩꯔꯕ ꯅꯍꯥꯟꯒꯤ ꯊꯧꯗꯣꯛꯇꯣ ꯑꯩꯉꯣꯟꯗ ꯁꯥꯎꯅꯨꯀꯣ ꯑꯩ ꯀꯩꯁꯨ ꯈꯟꯗ꯭ꯔꯦꯗ ꯀꯩꯁꯨ ꯈꯟꯗꯦ ꯍꯥꯏꯁꯤꯕꯨ ꯍꯥꯟꯅꯒ ꯁꯥꯎꯔꯝꯕ꯭ꯔꯣ ꯍꯥꯏꯁꯦ ꯁꯥꯎꯗꯦꯗ ꯑꯗꯨꯏꯗꯤ ꯁꯥꯎ ꯐꯔꯦ ꯈꯪꯅꯕ ꯐꯥꯁ ꯐꯨꯗꯇ ꯀꯩꯅꯣꯝ ꯆꯥꯎꯁꯤꯔꯣ ꯆꯥꯔꯨꯕ ꯌꯥꯏꯅꯦ ꯆꯥꯛꯀꯂꯝꯃꯛꯄꯅꯦ ꯐꯅ ꯑꯗꯨꯝ ꯇꯥꯟ ꯆꯥꯔꯦ ꯀꯩꯅꯣꯍꯦ ꯑꯩꯗꯤ ꯌꯥꯔꯣꯏꯀꯣ ꯄꯥꯏꯈꯣꯝꯕ ꯉꯥꯏꯈꯣꯁꯦ ꯑꯗꯨꯃꯥꯏꯅ ꯇꯧꯒꯅꯨ ꯊꯥꯕꯂꯩ ꯅꯪ ꯁꯛ ꯃꯨꯟꯅ ꯈꯪꯉꯦ ꯅꯪ ꯌꯥꯎꯔꯛꯀꯅꯨ ꯃꯇꯥꯡꯁꯤꯗꯅꯦ ꯑꯩ ꯅꯪ ꯎꯁꯤꯠꯇꯕ ꯄꯥꯝꯗꯦ ꯄꯥꯏꯈꯣꯝꯕ ꯑꯁꯥꯎꯕꯗꯣ ꯑꯝꯇ ꯐꯥꯊꯈꯣ ꯋꯥꯔꯤ ꯐꯖꯅ ꯁꯥꯈꯤꯁꯤ ꯅꯪꯅ ꯈꯜꯂꯤꯗꯣ ꯅꯄꯨꯟꯁꯤꯗꯁꯨ ꯑꯣꯏꯔꯣꯏ ꯑꯕꯤꯗꯤ ꯑꯩꯒꯤꯅꯤ ꯑꯩ ꯈꯛꯇꯒꯤꯅꯤ ꯑꯩꯅ ꯃꯥ ꯃꯐꯝꯁꯤꯗꯩ ꯄꯨꯕꯗ ꯀꯅꯥꯅ ꯌꯧꯗꯣꯔꯤꯒꯦ ꯆꯠꯁꯤꯂꯣ ꯑꯕꯦꯒꯤ ꯈꯨꯠꯊꯥꯗꯣ ꯊꯥꯗꯣ ꯍꯦ ꯍꯦ ꯍꯩ ꯋꯥꯗꯣ ꯈꯟꯊꯔꯒ ꯉꯥꯡꯉꯨ ꯊꯥꯕꯂꯩ ꯇꯣꯛꯑꯁꯦ ꯑꯕꯦꯁꯦ ꯅꯪꯒ ꯅꯨꯡꯁꯤꯅꯔꯝꯕꯗꯤ ꯌꯥꯏ ꯑꯗꯨꯕꯨ ꯃꯥ ꯊꯋꯥꯏ ꯄꯥꯟꯗꯕ ꯅꯪꯒꯤ ꯃꯦꯇꯔꯤꯌꯦꯜ ꯄꯣꯁꯦꯁꯟ ꯅꯠꯇꯦ ꯃꯥꯒꯤ ꯄꯨꯟꯁꯤ ꯂꯩ ꯃꯥꯅ ꯆꯠꯅꯤꯡꯕ ꯃꯥꯏꯀꯩ ꯆꯠꯄꯗ ꯅꯪꯅ ꯊꯤꯡꯐꯝ ꯊꯣꯛꯇꯦ ꯅꯁꯥꯒꯤ ꯗꯅꯥꯗꯤ ꯊꯤꯗꯅ ꯍꯥꯏꯄꯥ ꯌꯥꯝ ꯁꯥꯀꯅꯨ ꯆꯠꯁꯤꯂꯣ ꯇꯝꯆꯥ ꯇꯝꯆꯥ ꯍꯦ ꯄꯥꯏꯒꯅꯨ ꯃꯁꯤ ꯄꯨꯝꯅꯃꯛꯁꯦ ꯅꯪꯅ ꯊꯧꯅ ꯉꯥꯛꯇꯅꯤ ꯊꯥꯕꯂꯩꯒꯤ ꯃꯥꯡꯗ ꯑꯕꯦꯗ ꯈꯨꯠ ꯊꯥꯒꯦ ꯈꯜꯂꯤꯕ ꯅꯈꯨꯠꯁꯦ ꯇꯦꯛꯀꯦꯔꯣ ꯊꯥꯕꯂꯩ ꯍꯣꯏ ꯑꯩꯁꯨ ꯑꯕꯦꯕꯨ ꯅꯨꯡꯁꯤ ꯑꯗꯨꯕꯨ ꯅꯨꯡꯁꯤꯕ ꯃꯨꯟꯗꯨꯅ ꯂꯧꯒꯗꯕ ꯅꯨꯄꯥꯗꯣ ꯑꯩꯗꯤ ꯅꯠꯇꯦ ꯑꯩ ꯑꯕꯦꯒꯤ ꯅꯨꯡꯁꯤꯕ ꯉꯥꯏꯔꯦ ꯑꯗꯨꯒ ꯃꯥꯅꯁꯨ ꯑꯩꯕꯨ ꯅꯨꯡꯁꯤꯗꯕ ꯌꯥꯔꯣꯏ until then just wait and watch ꯅꯣꯏꯕꯨ ꯌꯥꯔꯗ꯭ꯔꯣ ꯍꯣꯏ ꯌꯥꯔꯅꯤꯌꯦ ꯃꯦꯝ ꯌꯥꯝ ꯂꯥꯞꯇ꯭ꯔꯦ ꯁꯤꯗꯒꯤꯗꯤ ꯐꯔꯦ ꯐꯔꯦ ꯂꯩꯍꯧꯔꯣ ꯂꯩꯍꯧꯔꯣ ꯆꯠꯂꯒꯦꯀꯣ ꯊꯦꯡꯛ ꯌꯨ ꯍꯣꯏ 이씨야 ꯌꯨꯝꯃꯨꯛ ꯊꯤꯟꯕꯤꯔꯨꯁꯤ ꯀꯩꯗꯧꯔꯒꯦ 이제 ꯑꯦ ꯅꯪꯕꯨ ꯃꯣꯏ ꯌꯨꯝ ꯈꯪꯕ꯭ꯔꯣ ꯈꯪꯉꯤ ꯀꯩꯅꯣ ꯂꯧꯀ꯭ꯔꯥꯛꯄ ꯀꯩꯗꯧꯔꯕ ꯀꯩꯁꯨ ꯇꯧꯗꯦꯗ 이제 ꯁꯨꯞꯅꯒꯤ ꯃꯤꯀꯨꯞ ꯈꯔ ꯈꯛꯇꯪ ꯁꯦꯂꯦꯕ꯭ꯔꯦꯠ ꯇꯧꯕ ꯅꯪꯒꯤ ꯕꯔꯊꯗꯦꯁꯦ ꯑꯩꯉꯣꯟꯗꯗꯤ ꯁ꯭ꯄꯦꯁꯦꯜ ꯑꯣꯏꯗꯦ ꯑꯗꯨꯕꯨ ꯋꯥꯈꯜꯁꯤꯅ ꯅꯪꯒꯤꯗꯃꯛ ꯋꯥꯖꯕ ꯄꯨꯛꯅꯤꯡ ꯁꯦꯡꯅ ꯅꯪꯕꯨ ꯅꯤꯡꯖꯕꯒꯤ ꯋꯥꯔꯤꯗꯤ ꯅꯨꯃꯤꯠ ꯈꯨꯗꯤꯡꯒꯤ ꯆꯠꯂꯤꯕ ꯃꯇꯝꯁꯤꯅ ꯂꯣꯏꯗ꯭ꯔꯤ ꯐꯥꯎꯕ ꯑꯩꯒꯤ ꯊꯃꯣꯏꯗ ꯂꯦꯡꯗꯅ ꯂꯩꯒꯅꯤ ꯅꯪꯇꯕꯨ ꯅꯨꯡꯁꯤ ꯍꯥꯏꯈꯤꯅꯤ ꯅꯪꯅꯕꯨ ꯄꯥꯝꯂꯕꯗꯤ ꯈꯨꯠ ꯍꯩꯕ ꯀꯅꯥꯒꯤ ꯑꯁꯦꯝꯕ ꯂꯩꯇꯦ ꯊꯋꯥꯏ ꯄꯥꯟꯗꯕ ꯈꯨꯗꯣꯜ ꯄꯣꯠꯁꯦ ꯅꯠꯇ꯭ꯔꯕꯁꯨ ꯊꯃꯣꯏꯁꯤꯗ ꯃꯌꯣꯟ ꯆꯣꯡꯂꯛꯂꯤꯕ ꯅꯨꯡꯁꯤꯕ ꯆꯥꯝꯃ ꯆꯥꯝꯃ ꯅꯐꯝꯗ ꯁꯤꯟꯅꯒꯦ ꯅꯪꯒꯤ ꯄꯨꯟꯁꯤꯒꯤ ꯑꯋꯥ ꯅꯨꯡꯉꯥꯏ ꯀꯌꯥꯗ ꯑꯩꯅ ꯁꯔꯨꯛ ꯌꯥꯖꯒꯦ ꯑꯩꯒꯤ ꯅꯨꯡꯁꯤꯕꯗꯤ ꯃꯩꯁꯤꯡꯅ ꯁꯣꯛꯄ ꯆꯥꯝꯕ ꯌꯥꯗꯕ ꯄꯣꯠꯁꯛꯅꯤ ꯀꯩꯗꯧꯅꯨꯡꯗ ꯆꯥꯡꯗꯝꯅꯒꯅꯨ Okay, Paikomba, take your time. Just enjoy, bro. Abe, sabi.